ꯇꯧꯕꯒꯤꯗꯤ ꯑꯩꯈꯣꯏ ꯒꯣꯔꯃꯦꯟꯅꯁꯨ ꯊꯤꯔꯝꯗ꯭ꯔꯁꯨ ꯐꯗꯕꯅꯦ ꯁꯥꯔ꯫ ꯑꯩꯈꯣꯏ ꯒꯣꯔꯃꯦꯟꯅꯅꯦ ꯊꯤꯔꯝꯗ꯭ꯔꯁꯨ ꯐꯗꯕꯅꯦ꯫ ꯀꯗꯥꯏꯗꯩꯅꯣ ꯑꯩꯁꯨ ꯃꯦꯞ, ꯁꯦꯇꯦꯂꯥꯏꯠ ꯃꯦꯄꯤꯡ ꯀꯔꯤ ꯀꯔꯤ ꯇꯧꯔꯀꯥꯟꯗ ꯄꯨꯔꯥ ꯐ꯭ꯔꯤ ꯊꯥꯔꯝꯕꯅꯤꯗꯅ꯫ ꯑꯦꯄꯤꯁꯃꯦꯟ ꯄꯣꯂꯤꯁꯤ ꯐ꯭ꯔꯤ ꯊꯥꯔꯒꯅꯦ ꯊꯅꯝꯃꯤꯁꯦ꯫ ꯃꯤꯒꯤ ꯀꯥꯡꯄꯣꯛꯄꯤꯒꯤ ꯄꯟꯆꯥꯌꯠ ꯇꯧꯖꯔꯒ ꯂꯩꯕ ꯄꯟꯆꯥꯌꯠꯀꯤ ꯃꯐꯝꯗꯣ, ꯕ꯭ꯂꯣꯛ ꯃꯔꯤꯗꯣ ADCꯗ ꯇ꯭ꯔꯥꯟꯁꯐꯔ ꯇꯧꯔꯀꯥꯟꯗ ꯑꯣꯅꯔꯁꯤꯞ ꯑꯃ ꯄꯤꯕꯗꯧꯅ ꯇꯧꯕ, ꯑꯣꯅꯔꯁꯤꯞ ꯑꯃ꯫ ꯁꯤꯃꯤꯂꯔꯂꯤ, ꯃꯣꯔꯦ ꯁ꯭ꯃꯣꯜ ꯇꯥꯎꯟ ꯀꯃꯤꯇꯤꯅ ꯏꯂꯦꯛꯁꯟ ꯇꯧꯔꯒ ꯂꯩꯔꯝꯃꯤꯅꯦ꯫ ꯃꯁꯤꯗꯩꯗ ꯚꯤꯂꯦꯖ ꯃꯉꯥ ꯑꯣꯇꯣꯅꯣꯃꯁ ꯗꯤꯁꯇ꯭ꯔꯤꯛ ꯀꯥꯎꯟꯁꯤꯜꯅ ꯔꯦꯀꯣꯛꯅꯥꯏꯖ ꯇꯧꯁꯤꯜꯂꯛꯄ, ꯀꯔꯤꯝ ꯊꯤꯡꯉꯝꯗꯦ, ꯀꯔꯤꯝ ꯍꯥꯏꯔꯝꯗꯦ꯫ ꯃꯗꯨꯗꯨꯅ ꯍꯧꯖꯤꯛꯇꯤ ꯑꯣꯇꯣꯅꯣꯃꯁ ꯗꯤꯁꯇ꯭ꯔꯤꯛ ꯀꯥꯎꯟꯁꯤꯜꯒꯤꯅꯤ ꯍꯥꯏꯔꯀꯥꯟꯗ, ꯃꯣꯏꯒꯤꯅꯤ ꯍꯥꯏꯕ ꯄꯣꯠꯂꯣꯝꯗ, ꯑꯣꯅꯔꯁꯤꯞ ꯂꯣꯝꯗ ꯂꯥꯛꯑꯀꯥꯟꯗ ꯉꯁꯤ ꯇꯧꯔꯛꯏꯅꯦ꯫ ꯁꯥꯡꯈ꯭ꯔꯕ ꯄꯣꯠꯅꯤ ꯁꯤꯗꯤ, ꯉꯁꯤꯒꯤ ꯅꯠꯇꯦ꯫ ꯉꯁꯤ ꯑꯩꯈꯣꯏꯅ ꯊꯣꯛꯏꯕ, ꯉꯁꯤ ꯑꯩꯈꯣꯏꯅ ꯋꯥꯔꯤꯁꯦ ꯉꯁꯤꯒꯤ ꯅꯠꯇꯦ꯫ ꯑꯩ ꯉꯁꯥꯏꯗꯣ ꯊꯤꯔꯝꯗ꯭ꯔꯗꯤ ꯐꯗꯕꯅꯦ ꯍꯥꯏ꯫ ꯃꯗꯨꯗꯒꯤ ꯑꯃꯨꯛ ꯏꯆꯝ ꯆꯝꯅ ꯍꯦꯛꯇ ꯍꯥꯏꯒꯦꯅꯦ꯫ ꯏꯕꯨꯙꯧ ꯊꯥꯡꯖꯤꯡ, ꯑꯁꯨꯛ ꯐꯖꯅ ꯍꯤꯁꯇꯣꯔꯤꯀꯦꯜꯂꯤ ꯂꯩꯔꯕ ꯏꯕꯨꯙꯧ ꯊꯥꯡꯖꯤꯡꯁꯤ ꯊꯥꯡꯇꯤꯡ ꯕ꯭ꯂꯣꯛ ꯍꯥꯏꯅ, ꯊꯥꯡꯇꯤꯡ ꯕ꯭ꯂꯣꯛ ꯍꯥꯏꯅ ꯀꯣꯟꯅꯪꯗ ꯃꯌꯥꯝ ꯃꯣꯏꯔꯥꯡꯗ ꯏꯔꯥꯡ ꯇꯧꯅꯔꯀꯥꯟꯗ ꯀꯪꯕꯥꯏ ꯍꯥꯏꯅ ꯑꯃꯨꯛ ꯑꯣꯟꯈꯤꯕꯅꯤ꯫ ꯁꯤꯒꯨꯝꯕ ꯑꯣꯅꯔꯁꯤꯞ ꯄꯤꯕꯗꯧꯅ ꯇꯧꯕ꯫ ꯍꯧꯖꯤꯛ ꯃꯤꯖꯣꯔꯥꯝꯗ ꯀꯩꯗꯧꯒꯦ? ꯃꯤꯖꯣꯔꯥꯝꯗ 1951ꯗꯒꯤ, 51ꯒꯤ ꯃꯇꯨꯡꯗ ꯂꯥꯛꯄ ꯀꯥꯟꯗ ꯂꯝ ꯂꯩꯕ ꯌꯥꯔꯣꯏꯅ ꯊꯣꯛ ꯇꯥꯏꯌꯦꯕ ꯁꯥꯔ꯫ ꯃꯣꯏꯒꯤ ꯑꯦꯛ ꯂꯩꯕꯗꯨꯅ, ꯂꯣ ꯂꯩꯕꯗꯨꯅ꯫ ꯑꯗꯨꯅ ꯑꯩꯈꯣꯏꯒꯤꯁꯤꯅ ꯑꯗꯨꯒꯨꯝꯕꯗꯨ ꯂꯩꯔꯝꯗ꯭ꯔꯕꯅꯤꯅ ꯂꯣꯏꯅ ꯍꯥꯡꯉꯦ꯫ ꯁꯄꯣꯁ 2005ꯇ ꯑꯁꯥꯝ ꯔꯥꯏꯐꯜꯒꯁꯨ ꯁꯁꯄꯦꯟꯁꯟ ꯑꯣꯐ ꯑꯣꯄꯔꯦꯁꯟ ꯇꯧꯅꯩ ꯇꯥꯔꯦ꯫ 2005ꯇ ꯁꯁꯄꯦꯟꯁꯟ ꯑꯣꯐ ꯑꯣꯄꯔꯦꯁꯟ ꯇꯧꯅꯩ ꯇꯥꯔꯤꯁꯦ ꯀꯅꯥꯒꯅꯣ ꯍꯥꯏꯅ ꯀꯨꯀꯤ ꯃꯤꯂꯤꯇꯦꯟꯁꯤꯡ꯫ ꯀꯃꯥꯏꯅ ꯇꯧꯔꯤꯖꯥꯠꯅꯣ? ꯀꯨꯀꯤ ꯃꯤꯂꯤꯇꯦꯟꯗꯤ ꯀꯥꯞꯅꯩꯕꯗ ꯑꯩꯈꯣꯏ ꯇꯥꯗꯦ꯫ ꯅꯥꯒꯥꯒꯤ ꯏꯔꯥꯡꯗ, ꯅꯥꯒꯥ ꯀꯨꯀꯤꯒꯤ ꯏꯔꯥꯡꯗ 92ꯗꯒꯤꯅ 98 ꯐꯥꯎ ꯊꯣꯛꯈꯤꯕꯅꯤ꯫ ꯑꯩꯉꯣꯟꯗ ꯔꯦꯀꯣꯔꯠ ꯂꯩ꯫ ꯃꯤ 1,300ꯃꯨꯛ ꯁꯤꯕꯅꯤ꯫ 6 ꯌꯔꯁ꯫ ꯃꯗꯨꯒꯤꯗꯨꯒꯤꯗꯒꯤ ꯊꯣꯛꯂꯛꯑꯒ ꯑꯩꯈꯣꯏꯒꯤ ꯀꯨꯀꯤ ꯏꯆꯤꯟ ꯏꯅꯥꯎꯁꯤꯡꯗꯤ ꯃꯣꯏꯒꯤ ꯚꯤꯂꯦꯖ ꯚꯣꯂꯨꯟꯇꯤꯌꯔ ꯐꯣꯔꯁ ꯑꯣꯏꯅ ꯂꯩꯕꯅꯦꯕ꯫ ꯃꯗꯨꯒꯤ ꯄꯣꯠꯇꯨ ꯇꯧꯕꯒꯤ ꯃꯍꯨꯠ ꯂꯩꯔꯀꯥꯟꯗ 205ꯇ ꯁꯤꯖꯐꯥꯌꯔ ꯇꯧꯅꯔꯦ ꯁꯤꯅꯤ꯫ ꯑꯩꯁꯦ ꯉꯛꯑꯦꯕ꯫ ꯑꯗꯩ ꯁꯝꯍꯥꯎ ꯇꯧꯅꯔꯒ 208ꯇ ꯔꯤꯒꯨꯂꯦꯠ ꯇꯧꯔꯦ꯫ ꯁꯣꯏꯈ꯭ꯔꯤꯗꯤ ꯑꯩꯈꯣꯏ 208ꯇꯨꯗꯁꯨ ꯑꯩꯈꯣꯏꯅ ꯁꯣꯏ ꯇꯧꯅꯕ ꯃꯇꯝꯗ ꯊꯥꯡꯂꯦꯟ ꯄꯥꯎ ꯍꯥꯏꯗꯅ ZRAꯒꯤ ꯃ꯭ꯌꯥꯟꯃꯥꯔ ꯃꯆꯥ ꯑꯃ ꯑꯗꯨꯝ ꯌꯥꯎꯔꯦ꯫ ꯑꯗꯨꯅ ꯑꯩꯅ ꯃꯁꯤ ꯃꯌꯥꯝꯁꯤ ꯆꯦꯛ ꯇꯧꯔ ꯊꯤꯔꯀꯥꯟꯗ 2005ꯇ ꯍꯦꯛ ꯁꯁꯄꯦꯟꯁꯟ ꯑꯣꯐ ꯑꯣꯄꯔꯦꯁꯟ ꯇꯧꯅꯕꯗꯨꯗꯒꯤ ꯃꯇꯨꯡ 2006ꯇꯒꯤ ꯍꯦꯛꯇ ꯈꯨꯟ ꯍꯦꯟꯒꯠꯄꯁꯦ꯫ ꯑꯗꯨꯅ ꯑꯩꯅ ꯍꯥꯏꯗꯣ, ꯃꯅꯤꯄꯨꯔꯒꯤ ꯄ꯭ꯔꯖꯥ ꯑꯃꯗꯤ ꯁꯝ ꯃꯦꯝꯕꯔꯁ ꯁꯤꯒꯤ ꯔꯤꯌꯦꯂꯤꯇꯤꯁꯦ ꯚꯥꯞ ꯇꯥꯅꯗ꯭ꯔꯤ꯫ ꯀꯣꯔ ꯏꯁꯨꯗꯤ ꯁꯤꯅꯦ, ꯀꯣꯔ ꯏꯁꯨ ꯑꯇꯩ ꯅꯠꯇꯦ꯫ ꯀꯣꯔ ꯏꯁꯨꯗꯤ ꯁꯤꯗꯒꯤꯅꯦꯕ ꯂꯥꯛꯏꯁꯦ꯫ ꯃꯗꯨꯒꯤ 2005ꯇꯒꯤꯅ ꯆꯪꯉꯛꯈꯤꯕ, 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 ꯇꯥꯈꯤꯕ ꯃꯌꯥꯝꯁꯤꯅ ꯚꯤꯂꯦꯖꯁꯤ ꯍꯦꯛꯇ ꯃꯁꯔꯨꯝꯗꯧꯅ ꯁꯧꯒꯠꯂꯛꯄ꯫ ꯃꯗꯨ ꯌꯦꯡꯉꯦ ꯑꯩꯅ, ꯆꯨꯝꯕ꯭ꯔꯥ ꯂꯥꯟꯕ꯭ꯔꯥ ꯍꯥꯏꯅ꯫ ꯁꯦꯇꯦꯂꯥꯏꯠ ꯃꯦꯄꯤꯡꯅꯤ ꯁꯥꯔ꯫ ꯁꯦꯇꯦꯂꯥꯏꯠ ꯃꯦꯄꯤꯡꯗꯤ ꯆꯤꯟꯗꯤ ꯊꯤꯔꯣꯏ꯫ ꯍꯥꯟꯅ ꯈꯨꯟ 10 ꯂꯩꯔꯝꯕꯁꯦ 20 ꯍꯦꯟꯒꯠꯂꯛꯄꯅꯦꯕ꯫ ꯍꯥꯟꯅ ꯌꯨꯝ 10 ꯂꯩꯔꯝꯕꯁꯦ ꯌꯨꯝ 500 ꯁꯥꯔꯛꯄꯅꯦꯕ꯫ ꯁꯨꯃꯥꯏ ꯁꯨꯃꯥꯏꯅ ꯇꯧꯗꯅ 900 ꯚꯤꯂꯦꯖꯀꯤ ꯃꯌꯥꯗ ꯒ꯭ꯔꯣꯠ ꯇꯧꯔꯛꯄ ꯎꯕ, ꯑꯟꯅꯦꯆꯔꯦꯜ ꯒ꯭ꯔꯣꯠ꯫ ꯑꯗꯒꯤ ꯏꯂꯦꯛꯁꯟꯒꯤ ꯑꯩꯈꯣꯏꯒꯤ ꯀꯩꯅꯣꯁꯤꯗꯩꯗ ꯏꯂꯦꯛꯇꯣꯔꯦꯜ ꯔꯣꯜ, ꯏꯂꯦꯛꯇꯣꯔꯦꯜ ꯔꯣꯜꯗ ꯁꯝꯋꯦꯌꯔ ꯖꯒꯥ ꯈꯔꯗ 75, 50%, 60% ꯍꯦꯟꯒꯠꯂꯛꯄ꯫ ꯀꯔꯤꯅꯣ ꯁꯨꯃꯥꯏꯅ ꯇꯧꯔꯛꯏꯁꯦ ꯑꯩꯈꯣꯏꯁꯤꯕꯣ? ꯑꯩꯈꯣꯏ ꯃꯩꯇꯩꯁꯨ ꯃꯁꯤꯡ ꯌꯥꯝꯕ ꯅꯠꯇꯦ, ꯂꯥꯈ 14-15ꯗꯅꯤ꯫ ꯅꯥꯒꯥꯁꯤꯡꯁꯨ ꯃꯁꯤꯡ ꯌꯥꯝꯕ ꯅꯠꯇꯦ, ꯂꯥꯈ 5-6ꯇꯅꯤ꯫ ꯑꯗꯒꯤ ꯀꯨꯀꯤ ꯏꯆꯤꯟ ꯏꯅꯥꯎꯁꯤꯡ ꯂꯩꯔꯤꯕ ꯑꯔꯤꯕꯁꯤꯡꯁꯤꯁꯨ ꯃꯣꯏꯁꯨ ꯌꯥꯝꯕ ꯅꯠꯇꯦ, ꯃꯣꯏꯗꯤ ꯂꯥꯈ 2-3ꯗꯅꯤ꯫ ꯑꯗꯒꯤ ꯃꯩꯇꯩ ꯄꯥꯡꯒꯜ ꯍꯥꯏꯔꯣ꯫ ꯃꯁꯤꯗꯤ ꯑꯩꯈꯣꯏꯁꯤ ꯁꯨꯃꯥꯏꯅ ꯁꯨꯝ ꯇꯧꯔꯒꯗꯤ ꯑꯩꯈꯣꯏ ꯏꯟꯗꯤꯖꯤꯅꯁ ꯄꯤꯄꯜꯁꯤꯡꯁꯦ ꯑꯩꯈꯣꯏꯁꯤ ꯆꯍꯤ 10-20ꯒꯤ ꯃꯇꯨꯡꯗꯗꯤ ꯑꯩꯈꯣꯏꯁꯤ ꯃꯥꯏꯅꯣꯔꯤꯇꯤ ꯇꯥꯔꯛꯄ ꯇꯥꯔꯦ, ꯑꯩꯈꯣꯏꯁꯤ ꯁꯣꯏꯕ ꯇꯥꯔꯦꯅ ꯈꯜꯂꯒ ꯁꯨꯝ ꯍꯥꯏꯐꯦꯠ ꯈꯜꯂꯨꯕꯗꯒꯤ ꯆꯦꯛ ꯇꯧꯖꯔꯨꯕꯅꯦꯕ꯫ ꯑꯗꯨꯒꯤ ꯆꯦꯛ ꯇꯧꯕ ꯀꯥꯟꯗ ꯁꯥꯔ, ꯍꯧꯖꯤꯛꯀꯤ ꯁꯦꯇꯦꯂꯥꯏꯠ ꯃꯦꯄꯤꯡꯁꯤ ꯇꯧꯔꯀꯥꯟꯗ ꯍꯧꯖꯤꯛ ꯈꯨꯟ ꯃꯌꯥꯝꯁꯦ ꯂꯣꯏꯅ, ꯃꯔꯝꯗꯤ ꯁꯝꯕꯜ ꯑꯃꯐꯥꯎ ꯈꯥꯔꯝꯗꯦꯗꯅ꯫ 2010ꯗꯒꯤ ꯀꯤꯂꯣꯃꯤꯇꯔ 10ꯒꯤ ꯍꯧꯕꯗꯨ ꯑꯗꯨꯝ ꯀꯅꯥꯒꯨꯝꯕ ꯈꯔ ꯑꯦꯟꯅ ꯃꯣꯏ ꯈꯔꯅ ꯑꯗꯨꯝ ꯇꯧꯔꯒ ꯌꯦꯠ ꯌꯦꯠꯇꯅ NGOꯁꯤꯡ ꯇꯧꯔꯒ ꯌꯦꯠ ꯌꯦꯠ ꯇꯧꯔꯒ ꯂꯣꯏꯁꯤꯟꯗꯦ꯫ ꯍꯟꯗꯛꯀ 2013ꯗ ꯂꯣꯏ꯫ ꯄꯨꯔꯥ ꯍꯥꯡꯉꯒ ꯊꯝꯃꯝꯕꯅꯤ ꯁꯥꯔ, ꯍꯥꯡꯉꯒ꯫